ꯈꯨꯜ ꯑꯃꯗꯅꯤ ꯌꯨꯝ ꯌꯥꯝꯅ ꯀꯨꯡꯅ ꯇꯥꯕ ꯈꯨꯜ ꯑꯃꯈꯛꯅꯤ꯫ ꯈꯨꯜ ꯑꯗꯨꯗ ꯌꯥꯝꯅꯁꯨ ꯂꯥꯏꯔꯕ ꯅꯠꯇꯕ ꯌꯥꯝꯅꯁꯨ ꯏꯅꯥꯛ ꯈꯨꯟꯕ ꯅꯠꯇꯕ ꯃꯇꯩ ꯃꯅꯥꯎ ꯑꯅꯤꯈꯛ ꯂꯩꯔꯝꯃꯤ꯫ ꯅꯨꯄꯥ ꯑꯗꯨꯒꯤ ꯃꯃꯤꯡꯅ ꯇꯣꯃꯥꯜ ꯀꯧꯔꯝꯃꯤ ꯑꯗꯨꯒ ꯅꯨꯄꯤ ꯑꯗꯨꯒꯤ ꯃꯃꯤꯡꯅ ꯊꯣꯏꯅꯨ ꯀꯧꯔꯝꯃꯤ꯫ ꯃꯈꯣꯏ ꯑꯅꯤꯒꯤ ꯃꯆꯥꯅꯨꯄꯥ ꯑꯃꯁꯨ ꯂꯩꯔꯝꯃꯤ꯫ ꯃꯆꯥꯅꯨꯄꯥ ꯑꯗꯨꯒꯤ ꯃꯃꯤꯡꯅ ꯊꯣꯏꯕ ꯀꯧꯔꯝꯃꯤ꯫ ꯊꯣꯏꯕꯁꯨ ꯄꯥꯈꯪ ꯐꯥꯕ ꯍꯥꯏꯕꯗꯨ ꯑꯣꯏꯔꯕꯅꯤ꯫ ꯅꯣꯡꯃꯒꯤ ꯅꯨꯃꯤꯠ ꯑꯃꯅꯤ꯫ ꯊꯣꯏꯅꯨꯗꯨ ꯇꯍꯥ ꯇꯍꯥ ꯊꯣꯡꯒꯥꯜꯂꯣꯝꯗꯒꯤ ꯆꯪꯂꯛꯂꯝꯃꯤ꯫ ꯃꯗꯨ ꯎꯕꯗ ꯃꯥꯒꯤ ꯅꯨꯄꯥ ꯇꯣꯃꯥꯜꯅ "ꯍꯩ, ꯆꯥꯛ ꯊꯣꯡꯉꯣ ꯍꯥꯏꯔꯒ ꯅꯪꯅ ꯀꯗꯥꯏꯗ ꯑꯃꯨꯛ ꯆꯠꯂꯨꯔꯤꯅꯣ?" "ꯊꯕꯛ ꯑꯃ ꯆꯠꯂꯨꯕꯅꯤ, ꯊꯣꯡꯉꯒꯦ ꯀꯩꯗꯧꯔꯒꯦ?" "ꯍꯩ, ꯅꯆꯥꯅꯨꯄꯥꯗꯨ ꯊꯕꯛ ꯉꯟꯅꯤ ꯍꯥꯏꯕꯅꯤꯀꯣ." "ꯃꯥꯁꯨꯅꯦ, ꯅꯨꯄꯤ ꯃꯀꯣꯛ ꯊꯤꯖꯤꯟꯕꯗꯤ ꯌꯥꯔꯕꯅꯤ." "ꯅꯪꯕꯨ ꯆꯥꯛ ꯌꯥꯝꯅ ꯊꯣꯡꯕꯁꯤꯕꯨ ꯋꯥꯔꯛꯂꯕ꯭ꯔꯣ?" "ꯑꯣ, ꯍꯅꯨꯔꯛꯂꯕꯅꯤꯅꯅꯦ ꯈ꯭ꯋꯥꯡꯒꯁꯦ ꯅꯥꯔꯦ." "ꯍꯥꯏꯒꯨꯝꯕꯗꯅ ꯑꯩꯁꯨ ꯏꯃꯧꯅ ꯁꯦꯕꯥ ꯇꯧꯕ ꯀꯥꯏꯗꯨ ꯄꯥꯝꯂꯛꯂꯕꯅꯤꯅꯦꯍꯦ." "ꯑꯣ, ꯑꯗꯨꯅ ꯊꯤꯔꯣ ꯍꯥꯏꯕꯅꯦ, ꯁꯨꯡꯊꯤ ꯊꯤꯗꯦ." "ꯃꯇꯝ ꯌꯧꯗ꯭ꯔꯤ ꯇꯧꯔꯤꯅꯤꯗ, ꯃꯥꯏꯅ ꯊꯤꯖꯔꯛꯑꯁꯅꯤ." "ꯀꯔꯤꯒꯤ ꯃꯇꯝ ꯌꯧꯗꯕꯅꯣꯗ, ꯃꯇꯝꯗꯤ ꯍꯦꯜꯂꯕꯅꯤ." "ꯌꯥꯔꯦ, ꯉꯥꯡꯗꯅ ꯂꯩꯔꯅꯨ, ꯆꯥꯛꯇꯣ ꯊꯣꯡꯉꯨꯔꯣ." "ꯆꯥꯛꯀꯤ ꯋꯥꯕꯨ ꯀꯨꯏꯍꯧꯕ ꯅꯠꯇꯦꯅꯦ." "ꯀꯨꯏꯍꯧꯔꯣꯏ." ꯅꯈꯨꯠꯅ ꯄꯥꯏꯔꯤꯗꯨꯅ ꯀꯔꯤꯅꯣ?" "ꯉꯥ ꯑꯌꯥꯏꯕꯅꯤ." "ꯀꯗꯥꯏꯗꯒꯤ? ꯀꯩꯊꯦꯜꯗꯒꯤ ꯂꯩꯔꯨꯔꯤꯕ꯭ꯔꯣ?" "ꯀꯗꯥꯏꯗꯒꯤ ꯂꯩꯔꯨꯕꯅꯣꯗ, ꯄꯩꯁꯥꯒ ꯄꯥꯏꯗ꯭ꯔꯤ ꯀꯥꯟꯁꯤꯗ." "ꯑꯗꯨꯗꯤ ꯀꯅꯥꯅ ꯄꯤꯔꯛꯏꯕ?" "ꯄꯤꯔꯛꯄ ꯅꯠꯇꯦꯗ, ꯇꯣꯝꯕꯤ ꯈꯣꯏꯒꯤ ꯁꯨꯃꯥꯡꯗ ꯐꯧꯗꯨꯅ ꯂꯩꯔꯝꯃꯤ, ꯑꯗꯨꯗꯒꯤ ꯈꯔ ꯀꯣꯛ ꯄꯥꯏꯔꯛꯄꯅꯤ." "ꯑꯦ, ꯃꯤꯗꯤ ꯎꯍꯧꯗꯕ꯭ꯔꯣ?" "ꯀꯩꯅꯣꯗ, ꯃꯤ ꯎꯔꯒꯕꯨ ꯀꯃꯥꯏꯅ ꯂꯧꯕ ꯌꯥꯗꯣꯏꯅꯣ? ꯃꯤ ꯎꯗꯕꯩꯅꯤ ꯂꯧꯔꯛꯏꯁꯦ." "ꯇꯧꯔꯤꯁꯤ ꯌꯦꯡꯉꯨꯅꯦꯍꯦ, ꯅꯪꯒꯤ ꯑꯗꯨꯒꯨꯝꯕ ꯅꯑꯣꯡꯅ ꯇꯧꯕꯗꯣ ꯇꯧꯔꯨꯅꯨ ꯍꯥꯏꯕꯁꯤ ꯌꯥꯗ꯭ꯔꯦꯅꯦ ꯅꯪ." "ꯑꯦ, ꯃꯁꯦ ꯏꯇꯣꯝꯇ ꯆꯥꯒꯗꯕ ꯅꯠꯇꯦ." "ꯃꯈꯣꯏ ꯕꯕꯥꯕꯨ ꯆꯥꯕ ꯌꯥꯎꯔꯣꯏꯗꯧꯔꯤꯕꯔꯣ?" "ꯃꯈꯣꯏ ꯕꯕꯥꯁꯨ ꯆꯥꯒꯗꯧꯔꯤꯕꯅꯤ." "ꯍꯥꯏꯔꯨꯔꯒꯅ ꯑꯁꯤ ꯍꯥꯏꯔꯛꯑꯅꯤ, ꯅꯪꯒꯤ ꯑꯗꯨꯒꯨꯝꯕ ꯃꯤꯉꯣꯟꯗꯒꯤꯗꯨ ꯇꯧꯒꯅꯨ, ꯐꯠꯇꯦ ꯍꯥꯏꯕꯅꯤꯅꯦ ꯅꯪꯕꯣ." "ꯀꯩꯗꯧꯏ ꯍꯥꯏꯒꯦꯗ, ꯃꯈꯣꯏꯒꯤ ꯃꯌꯥꯝ ꯑꯃ ꯐꯧꯔꯝꯕꯗꯨꯗ ꯈꯔ ꯍꯦꯛ ꯂꯧꯔꯛꯄꯅꯤ ꯀꯩꯅꯣ." "ꯃꯤꯒꯤ ꯉꯥ ꯎꯕꯗ ꯀꯜꯂꯛꯇꯅ ꯂꯧꯔꯛꯏꯕ, ꯅꯁꯥꯅ ꯐꯥꯔꯒ ꯌꯥꯏꯊꯣꯛꯀꯦ ꯍꯥꯏꯕꯗꯤ ꯈꯜꯂꯝꯃꯣꯏꯅꯦ ꯅꯪ." "ꯍꯣ, ꯃꯁꯤꯅꯦ ꯅꯨꯡꯉꯥꯏꯅ ꯆꯥꯕ ꯍꯥꯏꯗꯣ, ꯉꯥ ꯑꯌꯥꯏꯕꯁꯤꯃ ꯊꯥꯛꯈ꯭ꯔꯕꯗꯤꯅꯦ ꯏꯟꯁꯥꯡꯁꯨ ꯍꯥꯎꯔꯦꯗꯅ." "ꯅꯪꯒꯤ ꯑꯗꯨꯒꯨꯝꯕ ꯃꯑꯣꯡꯗꯨꯅꯗꯤ ꯅꯆꯥꯅꯨꯄꯥꯁꯦ ꯅꯨꯄꯤ ꯊꯤꯕ ꯈꯪꯗꯕ ꯇꯥꯕꯅꯤ." "ꯀꯔꯤꯒꯤ ꯈꯪꯗꯕ? ꯏꯆꯥꯒꯤ ꯏꯃꯧꯗꯤꯅꯦ ꯑꯐꯕ ꯃꯃꯥ ꯑꯩꯅ ꯀꯛ ꯍꯠꯂꯒ ꯊꯤꯗꯣꯏꯅꯤ, ꯁ꯭ꯋꯥꯏꯒꯤ ꯃꯧ ꯐꯠꯇꯕꯤꯁꯤꯡ ꯑꯁꯤꯒ ꯃꯥꯟꯅꯍꯜꯂꯣꯏ." "ꯅꯪ ꯐꯠꯇ꯭ꯔꯁꯨ ꯅꯃꯧꯗꯤ ꯑꯐꯕ ꯀꯩꯁꯨ ꯄꯥꯝꯃꯤꯅꯦ ꯍꯥ?" "ꯍꯦꯔꯥ, ꯑꯗꯨꯃꯥꯏꯅꯗꯤ ꯍꯦꯛꯇ ꯍꯥꯏꯅꯨꯗ." "ꯑꯣ, ꯌꯥꯔꯦ, ꯅꯪꯒ ꯉꯥꯡꯅꯗꯅ ꯂꯩꯕ ꯀꯥꯟꯅꯗꯦ, ꯂꯧꯕꯨꯛ ꯐꯥꯎꯗ ꯌꯧꯔꯨꯈꯤꯒꯦꯀꯣ, ꯑꯩ ꯍꯜꯂꯛꯄꯗꯅꯦ ꯆꯥꯛ ꯂꯣꯏꯔꯝꯃꯨ." "ꯍꯣꯏꯍꯦ, ꯆꯥꯛꯇꯩ ꯍꯦꯛ ꯍꯥꯏ ꯂꯩꯔꯗꯅ." ꯊꯣꯏꯅꯨ ꯏꯃꯨꯡꯂꯣꯝꯗ ꯁꯨꯛꯇꯣꯛꯇꯨꯅ ꯆꯪꯈꯤ꯫ ꯇꯣꯃꯥꯜꯁꯨ ꯃꯥꯒꯤ ꯁꯥꯏꯀꯜ ꯑꯗꯨ ꯊꯧꯗꯣꯛꯇꯨꯅ ꯂꯧꯕꯨꯛꯂꯣꯝꯗ ꯆꯠꯈꯤ꯫ ꯊꯣꯏꯅꯨꯅ ꯏꯃꯨꯡꯗ ꯆꯥꯛ ꯊꯣꯡꯂꯤꯉꯩꯗ ꯃꯄꯥꯟꯗꯒꯤ ꯇꯣꯝꯕꯤꯅ "ꯍꯥꯏ, ꯊꯣꯏꯅꯨ, ꯅꯪ ꯃꯄꯥꯟꯗ ꯑꯝꯇ ꯊꯣꯔꯛꯎ." ꯊꯣꯏꯅꯨ ꯃꯅꯥ ꯑꯗꯨ ꯍꯥꯏꯐꯦꯠ ꯊꯥꯡꯒꯠꯇꯨꯅ "ꯃꯄꯥꯟꯗ ꯀꯧꯔꯤꯁꯤꯕꯨ ꯇꯣꯝꯕꯤ ꯅꯠꯇ꯭ꯔꯅꯦ? ꯃꯥꯗꯤ ꯑꯩꯈꯣꯏꯗ ꯀꯩꯗꯧꯕ ꯂꯥꯛꯏꯕ?" "ꯅꯠꯇꯦ, ꯑꯩꯅ ꯉꯥ ꯑꯌꯥꯏꯕ ꯍꯨꯔꯥꯜꯂꯛꯄꯗꯨꯕꯨ ꯈꯪꯈ꯭ꯔꯕ ꯖꯥꯠꯂꯥ?" "ꯇꯥꯗ꯭ꯔꯣ ꯊꯣꯏꯅꯨ, ꯃꯄꯥꯟꯗ ꯊꯣꯔꯛꯑꯣ ꯍꯥꯏꯕꯅꯤꯅꯦ ꯅꯪꯕꯣ." ꯊꯣꯏꯅꯨꯗꯨ ꯃꯄꯥꯟꯗ ꯊꯣꯔꯛꯇꯨꯅ "ꯀꯩꯗꯧꯔꯒꯦ ꯏꯆꯦ ꯇꯣꯝꯕꯤ? ꯀꯔꯤ ꯂꯩꯔꯒꯦ ꯏꯊꯥ ꯊꯥꯖꯗꯅ ꯂꯥꯛꯄꯕꯣ?" "ꯍꯥꯏ, ꯊꯣꯏꯅꯨ, ꯅꯪꯅ ꯑꯩꯈꯣꯏꯗꯒꯤ ꯍꯨꯔꯥꯟꯈꯤꯕ ꯉꯥꯗꯣ ꯌꯥꯝ ꯊꯨꯅ ꯄꯨꯊꯣꯔꯛꯑꯣ." "ꯑꯦ, ꯀꯩꯅꯣ, ꯀꯗꯥꯏꯗꯒꯤ ꯉꯥꯅꯣ ꯍꯥꯏꯁꯤꯕꯣ? ꯑꯩꯕꯨ ꯋꯥꯈꯜ ꯑꯃ ꯏꯇꯥ ꯇꯥꯗ꯭ꯔꯦ." "ꯍꯥꯏ, ꯈꯪꯖꯤꯟꯅꯗꯕꯅ ꯀꯥꯟꯅꯔꯣꯏ ꯏꯕꯦꯝꯃ." "ꯀꯩꯅꯣꯗ ꯏꯆꯦ ꯇꯣꯝꯕꯤ, ꯏꯆꯦꯕꯨ ꯉꯥꯎꯕ꯭ꯔꯣ?" "ꯏꯁ, ꯑꯩꯕꯨ ꯉꯥꯎꯕ꯭ꯔꯥ ꯀꯥꯏꯅ? ꯉꯥ ꯍꯨꯔꯥꯟꯕꯤ ꯍꯥꯏꯅ ꯑꯩꯉꯣꯟꯗ ꯀꯤꯗꯤꯛꯇ ꯅꯝꯕꯤꯔꯤꯁꯤꯕꯨ ꯇꯞ ꯇꯥꯕ ꯃꯈꯩ ꯆꯥꯊꯣꯛꯑꯒ ꯉꯥꯕꯨ ꯃꯥꯡꯈ꯭ꯔꯦ." "ꯑꯩꯅꯅꯦ ꯅꯪꯅ ꯍꯨꯔꯥꯜꯂꯝꯂꯅꯤ ꯈꯪꯗꯅ ꯍꯥꯏꯔꯤꯕꯅꯤ." "ꯀꯔꯤꯒꯤ? ꯏꯆꯦꯕꯨ ꯅꯃꯤꯠꯃꯛꯅ ꯎꯍꯧꯕ꯭ꯔꯣ? ꯌꯥꯏꯌꯦꯅꯅꯦ ꯄꯪꯍꯦꯟꯗꯗꯤ ꯍꯦꯟꯖꯤꯟꯕꯤꯔꯛꯀꯅꯨ." "ꯅꯪꯅꯅꯦ ꯑꯩꯈꯣꯏꯒꯤ ꯁꯨꯃꯥꯡ ꯐꯥꯎꯈꯤ ꯍꯥꯏꯕꯁꯦ ꯑꯩꯒꯤ ꯏꯃꯧ ꯅꯨꯄꯤꯅ ꯍꯥꯏꯔꯕꯅꯤ꯫ ꯅꯪꯅꯕꯨ ꯀꯅꯥꯅꯣꯃꯒꯤ ꯁꯨꯃꯥꯡ ꯐꯥꯎꯔꯕ ꯄꯣꯠ ꯑꯃ ꯑꯗꯨꯝ ꯃꯥꯡꯉꯤ." ꯊꯣꯏꯅꯨ ꯁꯥꯎꯖꯤꯟꯅꯗꯨꯅ "ꯍꯔꯦ, ꯀꯌꯥꯗꯅꯣ ꯌꯦꯡꯉꯨꯅꯤꯍꯦ, ꯑꯩꯅ ꯃꯈꯣꯏꯒꯤ ꯁꯨꯃꯥꯡ ꯐꯥꯎꯈꯤ ꯍꯥꯏꯗꯅꯕꯨ ꯑꯩꯅ ꯉꯥ ꯂꯧꯏ ꯍꯥꯏꯕꯁꯤꯕꯨ ꯌꯥꯅꯤꯡꯕ꯭ꯔꯥꯕ? ꯅꯠꯇꯦ, ꯅꯃꯧ ꯅꯨꯄꯤꯗꯣ ꯄꯨꯔꯒ ꯂꯥꯛꯄ ꯌꯥꯗ꯭ꯔꯣ?" "ꯅꯈꯣꯏꯒꯨꯝꯕꯒ ꯋꯥꯐꯪꯅꯕ ꯌꯥꯕ ꯏꯃꯧ ꯅꯠꯇꯦ." "ꯑꯣ, ꯌꯥꯔꯦ ꯏꯆꯦ ꯇꯣꯝꯕꯤ, ꯅꯌꯨꯝꯗ ꯍꯟꯕꯤꯈ꯭ꯔꯣ, ꯉꯥꯗꯣ ꯅꯃꯧ ꯅꯨꯄꯤ ꯑꯐꯕꯤꯗꯨꯅ ꯃꯄꯥꯝꯗ ꯊꯩꯔꯝꯃꯅꯤ." "ꯏꯁ, ꯀꯩꯅꯣ ꯃꯥꯅ ꯍꯥꯏꯁꯤꯕꯣ? ꯃꯄꯥꯝꯗ ꯊꯩꯈ꯭ꯔꯕꯅꯤꯅ ꯏꯆꯦꯅ ꯆꯩꯔꯛꯑꯅꯤ ꯍꯥꯏꯗꯅ ꯑꯩꯅ ꯁꯨꯃꯥꯡꯗ ꯁꯝꯈꯤ ꯀꯥꯏꯅ ꯍꯥꯏꯖꯤꯟꯅꯔꯦ ꯑꯣꯏꯔꯝꯅꯤ."
Hay Thoinu, nang kanano haiba ai masak yamna munna khangiko. Ho ije so ai nang munna khangjai. Namauda tainaba ngamdraga aingonda onsinbirakanu. Imin bakna uhaude haidana nang ngamnanaba khumaba natro. Yare da ije. Nakhoigi asumna nga apo masa khara aduda aina huranbigedaba nate. Nga phawi haiba phawba ujaraktene. O urakte ba. Ujarakte. Nga do huralamdridi phai. Karigumba nachin thiduna huralamlaba. Na thi phaidaba oyuna. Wado hairamlaga tombido sauna chatki. Thoinu thawa sadana. Thibu nutigi phara leresida. Magi mawaduna karamba naronda ai chakhiba uraminu. Mamid othokna singrapani. Nga ama ani dugi damakta tumina laithokpa yarabasida tandra khangde. Thoinu mana oina achum saduna laihawi mathangi numitni. Tomalna hai ibungo nangbu thabak chatoirane. Ngasidi chaloidaba ba. Adudi ibani changdana ne. Chingda sing chalusi. Hoi baba. Ado namabu kaida laigene. Ngasigi masak udre. Maninglomda changkhibani baba. O. Baba, ai imanabamta unarukhi. Hoi. Machanupa thoibadu thongalomda thokhi. Thoinusu maninglomdagi masa ison sonthana thoklai. Tomal magi nupi ubada. Hai. Nangbu chak thongnanaba tawrone. Nachanupaga aiga singchanba chakadoini. Makhoi baba na chakte hek tawraga lairadana. Haima. Kaidawragi nasaga ipat patliduna. Isase yam chokthari. Chaka thongwa ngamaroi ai. Ho adubu kaidawragi haibani ni he. Ngarangdagini aina khong hamdara ise. Haima. Kayarakti surage. Manga taruk sugre. Mingondagi nga huralaga charubadagi oiramgani ne. Yam usitaba tawrakanu ko. Aibu pukse inung nungai. Huranba nga charubagira khangdeni he. Ngasine isanaga isangamdaban. Khoidongnaga marol ama sauningban. Ipamda kok chatkini ko. Napamdasu ne. Nangna pot yepa henmandana ne. Nangbu changbu janghanbirakadro. Thoinu khumde. Mapurebada sauna yengduna lay Tomalna. Chango. Nasakto ubada ne. Aingondasu longnarakadaba male. Ai phananaba hidak ama sembirakese. Ado chakto makhoi babana thongbiro. Ha. Aina thongba tarabro. Aigi phibam sidadi ai chak thongba ngamaroi. Hoini thongage. Ai hidak semnanaba mana masing khara thirukhige. Hoi. Khara thunadi thibirau ko. Tomal su thongalamda thokhi. Thoinu machinda murum sonduna laihawi. Ngarang iche tombina solamba sapto pala male tawrisi. Palasu ngadu phawdi chahauredana. Adubu matung manau makhoidagi huranba yadri. Atopadagi oina huralage. Matam kharagi matungdadi machanupa thoibasu nupi thiraklami. Machanupana nupi thirakpa aduda matai manau anidu yamna haraujarami. Matam kuinadagi mamau pamduna lairabani. Asumna kuina anisu mamogi seba phanglami. Thoinu sumangda fi ama photuna lay. Mamau nupi laina thoraktuna. Ima kainumta haige. Hai kaidawrage ne. Ngari amta laitri. Ima na ngarang hilakpa yendemdo ironge tawbani. Ngari laiti haido kauthokdana aidi nachanupadasu hayaudri. Onthokpanida. Ngahak lairadi mapa macha lapuktagi karaktuna. Chak chagi hairani do. Chakpudi loire. Iromba phutaduna laire. Yendemdusu migi ingkholdagi tumini higlakpani. Phare. Ai ngari lairukige ko. Nang ironbado phutpa hauramo. Hoi ma. Thoinu mana tawramba thabak adu leptuna thongalomda ngangduna thokhirami. Laina somangda phawriba pi adu ubada changsinduna. As masidi othokna phajakhrida. Imagi soidana oiramgani. Laina no fet tawduna. Khulgi lai haraubusu kuidre. Masidi ai hekta lawsilake. Wado hairaga lainana fi adu lawshinduna imungda pusinki. Somda Thoinu khulgi kaithel aduda laklaga ngari lairami. Aduga mayumda amu halaklami. Mana changlakpada mamang nupi adu chak thongduna lairami. Se. Ngari haibado sida lairesi. Hoi ma. Ado aikhoigi sibu irolaga adum loisandawrabro. Ima ngasidi ngarawamta laitre. Se. Tu nga aibani.
ꯂꯩꯔꯛꯏꯔꯣ ꯏꯃꯥ? ꯀꯗꯥꯏꯗꯒꯤ ꯂꯩꯕꯅꯣ? ꯄꯩꯁꯥꯒ ꯂꯩꯇꯦ. ꯑꯗꯨꯗꯤ ꯀꯗꯥꯏꯗꯒꯤ? ꯀꯩꯊꯦꯜꯗ ꯉꯥ ꯑꯌꯥꯏꯕ ꯃꯌꯥꯝ ꯑꯃ ꯍꯩꯗꯣꯛꯇꯅ ꯌꯣꯜꯂꯝꯃꯤ. ꯃꯗꯨꯗꯒꯤ ꯉꯥꯔꯤ ꯂꯩꯁꯤꯟꯅꯔꯒꯅꯦ ꯑꯃ ꯑꯅꯤ ꯌꯦꯞꯄꯛꯄꯅꯤ. ꯑꯁ ꯑꯩꯈꯣꯏ ꯃꯥꯁꯤꯗꯤꯕ ꯍꯩ ꯀꯩꯗꯧꯏꯒꯦ? ꯃꯌꯥꯝ ꯑꯃ ꯌꯣꯟꯕꯗꯨꯗ ꯈꯤꯇꯪ ꯇꯧꯕꯅꯤ. ꯈꯤꯇꯪ ꯌꯣꯜꯂꯒꯕꯨ ꯂꯧꯔꯛꯈꯤꯒꯗ꯭ꯔꯣ? ꯂꯩꯅꯥ ꯈꯨꯝꯗꯦ ꯅꯣꯛꯇꯨꯅ ꯂꯩ. ꯏꯔꯣꯟꯕꯗꯣ ꯁꯠ ꯂꯣꯏꯁꯤꯜꯂꯨ. ꯅꯈꯣꯏ ꯕꯕꯥ ꯍꯣꯏ ꯍꯜꯂꯛꯑꯅꯤ. ꯍꯣꯏ ꯃꯥ. ꯊꯣꯏꯅꯨ ꯃꯄꯥꯟꯂꯣꯝꯗ ꯑꯃꯨꯛ ꯊꯣꯛꯈꯤꯔꯝꯃꯤ. ꯂꯩꯅꯥ ꯍꯥꯏꯐꯦꯠ ꯇꯧꯅ ꯁꯣꯜꯍꯧꯏ. ꯑꯩꯈꯣꯏ ꯏꯃꯥꯁꯤꯗꯤ ꯄꯨꯔꯥ ꯃꯇꯥ ꯑꯃꯅꯤ. ꯏꯀꯥꯟ ꯀꯥꯟꯅꯗꯅ ꯊꯣꯏꯅꯨꯅ ꯁꯨꯃꯥꯡꯗꯒꯤ ꯂꯥꯎꯔꯛꯏ. ꯍꯥꯏ ꯂꯩꯅꯥ! ꯃꯄꯥꯟ ꯑꯝꯇ ꯊꯣꯔꯛꯎꯅꯦ ꯅꯪꯕꯣ! ꯀꯩꯗꯧꯔꯖꯥꯠꯅꯣꯅꯦ? ꯋꯥꯈꯜꯗ ꯑꯗꯨꯝꯅ ꯈꯟꯗꯨꯅ ꯃꯄꯥꯟꯗ ꯊꯣꯔꯛꯂꯝꯃꯤ. ꯀꯩꯗꯧꯔꯒꯦ ꯏꯃꯥ? ꯍꯩ ꯐꯤꯌꯥꯡꯈꯣꯛꯁꯤꯗ ꯑꯩꯅ ꯐꯤ ꯑꯃ ꯐꯧꯔꯝꯕꯅꯤ. ꯅꯪꯕꯨ ꯎꯕ꯭ꯔꯣ? ꯂꯩꯅꯥ ꯈꯪꯁꯤꯟꯅꯗꯅ ꯑꯩꯗꯤ ꯎꯗꯦꯕꯣ ꯏꯃꯥ. ꯍꯩꯃꯥ ꯑꯩꯕꯨ ꯂꯧꯁꯤꯟꯈ꯭ꯔꯕ ꯖꯥꯠꯂꯅꯤ? ꯇꯟꯖꯥ ꯑꯗꯨꯗ ꯃꯄꯥ ꯃꯆꯥꯗꯨ ꯂꯧꯕꯨꯛꯇꯒꯤ ꯀꯥꯔꯛꯂꯝꯃꯤ. ꯃꯗꯨ ꯎꯕꯗ ꯂꯩꯅꯥꯅ ꯇꯥꯃꯣ ꯍꯣꯏ ꯍꯜꯂꯛꯑꯦꯗꯅ ꯑꯩ ꯆꯥꯛ ꯊꯤꯅꯅꯕ ꯇꯧꯔꯨꯈꯤꯒꯦ. ꯋꯥꯗꯣ ꯍꯥꯏꯔꯒ ꯂꯩꯅꯥ ꯏꯃꯨꯡꯗ ꯆꯪꯈꯤ. ꯇꯣꯃꯥꯜꯅ ꯊꯣꯏꯅꯨ ꯁꯦ ꯃꯁꯦ ꯉꯥ ꯌꯥꯎꯕꯅꯤ. ꯑꯃꯨꯛꯇ ꯁꯦꯡꯅ ꯆꯥꯝꯊꯣꯛ ꯑꯗꯨꯒ ꯌꯥꯏꯊꯣꯛꯁꯤ. ꯍꯩꯃꯥ ꯃꯁꯤꯕꯨ ꯑꯩꯈꯣꯏ ꯂꯧꯕꯨꯛꯇꯒꯤ ꯐꯥꯔꯛꯂꯤꯕ꯭ꯔꯣ? ꯃꯥꯅꯤ ꯃꯥꯅꯤ. ꯍꯩꯃꯥ ꯉꯥꯒ ꯌꯥꯝꯅ ꯂꯩꯕ ꯖꯥꯠꯅꯤꯗꯅ ꯑꯣꯟꯊꯣꯛꯅ ꯌꯥꯝꯈ꯭ꯔꯦ. ꯃꯗꯨ ꯐꯥꯎꯕꯅꯦ ꯃꯃꯥꯡꯒꯤ ꯈꯨꯔꯥ ꯆꯥꯎꯕꯅ ꯆꯥꯅꯤꯡꯉꯤ ꯍꯥꯏꯗꯨꯅ ꯈꯔ ꯂꯧꯍꯧꯔꯕꯅꯤ. ꯊꯣꯏꯅꯨ ꯁꯨꯛꯇꯨꯅ ꯀꯩꯅꯣ ꯌꯣꯟꯊꯣꯛꯑꯝꯃꯤꯔꯣ? ꯅꯠꯇ꯭ꯔꯒ ꯍꯩ ꯈꯨꯔꯥꯗꯨꯕꯨ ꯑꯩꯅ ꯀꯃꯥꯏꯅ ꯃꯉꯣꯟꯗꯕꯨ ꯌꯣꯟꯗꯣꯏꯅꯣ? ꯍꯩꯃꯥ ꯆꯥꯅꯤꯡꯂꯗꯤ ꯐꯥꯔꯒ ꯀꯣꯛ ꯆꯥꯒꯦꯗꯤ ꯍꯥꯏꯗꯗꯅ ꯃꯤꯉꯣꯟꯗꯒꯤ ꯑꯃꯨꯛ ꯅꯤꯔꯒ ꯆꯥꯔꯤꯅꯦꯕ. ꯍꯥꯏ ꯀꯔꯤ ꯋꯥꯇꯥꯅꯣꯅꯦ ꯅꯪꯕꯣ? ꯉꯥꯗꯣ ꯑꯗꯨꯛ ꯌꯥꯝ ꯌꯥꯝꯃꯤꯗꯨꯗꯤ ꯌꯥꯔꯦ. ꯃꯤꯅ ꯂꯧꯈꯤꯕꯗꯤ ꯈꯤꯇꯪꯅꯤ. ꯀꯗꯥꯏꯗꯒꯤ ꯌꯥꯝꯕꯅꯣ? ꯍꯩꯃꯥ ꯅꯪꯕꯨ ꯍꯧꯖꯤꯛꯇ ꯑꯣꯟꯊꯣꯛꯅ ꯌꯥꯝꯈ꯭ꯔꯦꯅ ꯍꯥꯏꯔꯝꯗꯥꯏꯅꯦ? ꯃꯁꯤꯗꯤꯅꯦ ꯅꯣꯡ ꯅꯤꯅꯤ ꯆꯥꯕꯗ ꯑꯗꯨꯝ ꯂꯣꯏꯈ꯭ꯔꯅꯤ. ꯍꯩ ꯆꯥꯔꯕꯗꯤ ꯂꯣꯏꯕ ꯇꯥꯔꯦꯗꯅ. ꯑꯩꯅꯗꯤ ꯁꯤꯗ ꯃꯤꯉꯣꯟꯗꯒꯤ ꯍꯨꯔꯥꯜꯂꯒ ꯅꯈꯣꯏꯒꯤ ꯉꯥ ꯋꯥꯠꯇꯅꯕ ꯍꯣꯠꯅꯔꯤ. ꯊꯣꯏꯅꯨ ꯇꯥꯅꯤꯡꯗꯦꯀꯣ? ꯅꯠꯇꯦ ꯅꯪꯉꯣꯟꯗ ꯀꯅꯥꯅ ꯍꯨꯔꯥꯟꯕꯤꯌꯨ ꯍꯥꯏꯒꯦ? ꯍꯨꯔꯥꯟꯕꯤꯁꯤꯗꯤ ꯑꯩ ꯏꯁꯥꯁꯦ ꯑꯝꯇ ꯏꯔꯨꯖꯊꯣꯛꯎꯈꯤꯒꯦ. ꯇꯣꯃꯥꯜ ꯄꯨꯈ꯭ꯔꯤ ꯂꯩꯔꯤꯕ ꯑꯗꯣꯝꯗ ꯆꯪꯈꯤ. ꯅꯣꯡꯃꯒꯤ ꯅꯨꯃꯤꯠ ꯑꯃꯅꯤ. ꯊꯣꯏꯅꯨ ꯃꯄꯥꯝꯗ ꯆꯠꯅꯅꯕ ꯂꯣꯏꯁꯤꯜꯂꯝꯃꯤ. ꯂꯣꯏꯁꯤꯟꯅ ꯃꯇꯣꯝꯗ ꯃꯨꯔꯨꯝ ꯁꯣꯜꯂꯝꯃꯤ. ꯀꯔꯤꯅꯣ ꯈꯪꯗꯦ ꯑꯩꯒꯤ ꯄꯣꯠꯆꯩꯁꯤꯡ ꯑꯁꯤꯅ ꯅꯣꯡꯃꯒꯤ ꯊꯤꯕ ꯈꯪꯂꯛꯇꯦ. ꯑꯩꯕꯨ ꯃꯐꯝ ꯆꯥꯅꯗꯤ ꯊꯝꯈꯤꯕꯅꯤꯗ. ꯍꯥꯏ ꯀꯩꯗꯧꯔꯒꯦꯅꯦ ꯅꯪꯅ ꯆꯠꯂꯝꯗꯥꯏꯗꯨꯗ ꯏꯁꯧ ꯑꯃꯨꯛ ꯂꯥꯡꯉꯤꯗꯨꯅ? ꯍꯣ ꯆꯠꯄꯗ ꯁꯦꯠꯅꯅꯕ ꯐꯅꯦꯛꯇꯣ ꯊꯤꯕ ꯈꯪꯗ꯭ꯔꯕ? ꯏꯍꯦ ꯐꯅꯦꯛ ꯑꯗꯨꯛ ꯌꯥꯝꯅ ꯂꯩꯔꯤꯗꯨꯗꯤ ꯑꯗꯨꯗꯒꯤ ꯀꯣꯛ ꯑꯃ ꯁꯦꯠꯂꯨ ꯌꯥꯗ꯭ꯔꯣ ꯏꯁꯧ ꯂꯥꯡꯕꯒꯤ ꯃꯍꯨꯠꯇ? ꯑꯣ ꯃꯗꯨꯃꯗꯤꯅꯦ ꯏꯄꯥꯝꯗ ꯆꯠꯄꯗ ꯁꯦꯠꯀꯦ ꯀꯟꯅ ꯊꯝꯕꯅꯤ. ꯀꯔꯤꯒꯤꯅꯣ ꯈꯪꯗꯦ ꯑꯩꯒꯤ ꯄꯣꯠꯆꯩꯁꯤꯡ ꯑꯁꯦ ꯌꯥꯝꯅ ꯇꯣꯏꯅ ꯃꯥꯡꯈꯠꯂꯛꯏ. ꯃꯥꯡꯕ ꯑꯣꯏꯔꯝꯃꯣꯏ ꯃꯐꯝ ꯆꯥꯅ ꯊꯝꯗꯕꯒꯤ ꯑꯣꯏꯔꯝꯒꯅꯤ. ꯀꯗꯥꯏꯗꯒꯤ ꯊꯤꯕ ꯌꯥꯕ ꯊꯤꯔꯕꯅꯤ ꯐꯪꯗ꯭ꯔꯦ. ꯑꯣ ꯑꯗꯨꯗꯤ ꯑꯩꯁꯨ ꯈꯪꯗ꯭ꯔꯦ. ꯂꯩꯀꯥꯏꯒꯤ ꯃꯤ ꯂꯥꯛꯑꯒ ꯍꯨꯔꯥꯟꯈ꯭ꯔꯕ꯭ꯔꯥ ꯈꯪꯗꯦ. ꯇꯥꯅꯤꯡꯗꯦꯀꯣ ꯅꯪꯗꯧꯅ ꯃꯤꯁꯨ ꯍꯨꯔꯥꯟꯕ ꯑꯣꯏꯅ ꯎꯒꯅꯨ. ꯍꯣ ꯑꯩꯈꯣꯏꯗꯤꯅꯦ ꯍꯨꯔꯥꯟꯖꯔꯁꯨ ꯅꯣꯡꯃꯗ ꯃꯤꯒꯤ ꯐꯤꯔꯣꯜ ꯀꯥꯗꯤ ꯍꯨꯔꯥꯟꯖꯗꯦ. ꯑꯣ ꯑꯗꯨꯗꯤ ꯀꯩꯅꯣ ꯅꯪꯅ ꯍꯨꯔꯥꯜꯂꯤꯁꯤꯅ? ꯏꯟꯁꯥꯡ ꯅꯥꯄꯤ ꯆꯥꯛꯈꯨꯝꯒꯤ ꯄꯣꯠꯆꯩ ꯏꯪꯈꯣꯜꯗ ꯊꯥꯕ ꯈꯔ ꯑꯗꯨ ꯆꯥꯅꯤꯡꯗꯨꯅ ꯂꯧꯕꯅꯤ. ꯍꯨꯔꯥꯟꯕꯗꯤ ꯅꯠꯇꯦꯗꯅ. ꯃꯁꯤ ꯇꯧꯔꯤꯁꯤ ꯌꯦꯡꯉꯨꯅꯦꯍꯦ. ꯃꯁꯥꯅ ꯍꯨꯔꯥꯟꯕꯤ ꯃꯤꯡꯊꯣꯜꯁꯨ ꯄꯥꯝꯗ꯭ꯔꯤ ꯃꯥꯜꯂꯦꯅꯦ. ꯋꯥꯗꯣ ꯍꯥꯏꯔꯒ ꯇꯣꯃꯥꯜꯗꯨ ꯊꯣꯛꯈꯤꯔꯝꯃꯤ. ꯊꯣꯏꯅꯨꯁꯨ ꯃꯄꯥꯟꯗ ꯊꯣꯛꯂꯛꯇꯨꯅ ꯂꯩꯅꯥ ꯅꯪꯕꯨ ꯇꯥꯕ꯭ꯔꯣ? ꯃꯄꯥꯟꯗ ꯑꯝꯇ ꯊꯣꯔꯛꯎ. ꯂꯩꯅꯥꯁꯨ ꯃꯅꯦꯝꯅ ꯀꯧꯔꯤꯕꯗꯨ ꯇꯥꯔꯗꯨꯅ ꯃꯄꯥꯟꯗ ꯊꯣꯛꯂꯛꯏ. ꯀꯩ ꯍꯥꯏꯒꯦ ꯏꯃꯥ? ꯉꯔꯥꯡ ꯏꯃꯥ ꯂꯩꯇ꯭ꯔꯤꯉꯩꯗ ꯌꯨꯝ ꯑꯁꯤꯗ ꯂꯩꯀꯥꯏ ꯑꯁꯤꯒꯤ ꯃꯤ ꯀꯅꯥ ꯆꯪꯉꯛꯑꯝꯃꯤ? ꯀꯅꯥꯝꯇ ꯆꯪꯉꯛꯑꯝꯗꯦꯕꯣ ꯏꯃꯥ. ꯀꯩꯗꯧꯔꯒꯦ? ꯅꯪꯕꯨ ꯏꯃꯥꯒꯤ ꯂꯩ ꯃꯆꯨꯒꯤ ꯐꯅꯦꯛ ꯑꯃꯒ ꯎꯕ꯭ꯔꯣ? ꯎꯗꯦꯕꯣ. ꯊꯣꯏꯅꯨ ꯃꯃꯧ ꯅꯨꯄꯤꯅ ꯁꯦꯠꯂꯤꯕ ꯐꯅꯦꯛꯇꯨ ꯎꯔꯗꯨꯅ ꯍꯩꯃꯥ ꯀꯩꯅꯣ ꯅꯪꯅ ꯁꯦꯠꯂꯤꯗꯨꯕꯨ ꯑꯩꯒꯤ ꯐꯅꯦꯛꯇꯣ ꯅꯠꯇ꯭ꯔꯣ? ꯂꯩꯅꯥ ꯃꯥꯒꯤ ꯐꯅꯦꯛ ꯑꯗꯨꯗ ꯌꯦꯡꯉꯤ. ꯍꯩ ꯃꯗꯨ ꯑꯩꯒꯤ ꯃꯥꯡꯈꯤꯕ ꯐꯅꯦꯛꯇꯨꯅꯤꯗ. ꯅꯪꯅ ꯀꯝꯗꯧꯅ ꯁꯦꯠꯂꯝꯂꯤꯕ? ꯀꯩꯅꯣ ꯏꯃꯥ ꯁꯤꯗꯤ ꯑꯩꯒꯤ ꯐꯅꯦꯛꯅꯤ. ꯑꯗꯨꯕꯨ ꯑꯩꯒꯤ ꯐꯅꯦꯛꯇꯨꯅꯤꯗ. ꯀꯩꯅꯣꯗ ꯏꯃꯥ ꯃꯁꯤꯗꯤ ꯑꯩꯒꯤ ꯂꯨꯍꯣꯡꯕꯗ ꯏꯄꯥꯝꯗꯒꯤ ꯍꯥꯞꯆꯔꯛꯄꯅꯤ. ꯑꯗꯨꯕꯨ ꯃꯆꯨ ꯃꯥꯟꯅꯔꯦ ꯍꯥꯏꯗꯅ ꯏꯃꯥꯁꯨ ꯍꯦꯛꯇ ꯏꯃꯥꯒꯤꯅꯤ ꯍꯥꯏꯕꯗꯨꯗꯤ ꯁꯣꯏꯗ꯭ꯔꯣ? ꯊꯣꯏꯅꯨꯗꯨ ꯁꯨꯛꯊꯗꯨꯅ ꯍꯣꯏ ꯃꯆꯨ ꯃꯥꯟꯅꯕ ꯑꯣꯏꯔꯝꯃꯅꯤ. ꯂꯩꯅꯥꯗꯨ ꯐꯦꯠ ꯍꯥꯏꯗꯣꯛꯇꯨꯅ ꯏꯃꯨꯡꯗ ꯆꯪꯈꯤ. ꯊꯣꯏꯅꯨ ꯃꯆꯤꯟꯗ ꯇꯞꯅ ꯁꯣꯜꯂꯤ. ꯃꯁꯤ ꯑꯩꯒꯤꯗꯣ ꯑꯣꯟꯊꯣꯛꯅ ꯃꯥꯟꯈ꯭ꯔꯦꯗ. ꯃꯁꯤꯃꯁꯨ ꯑꯩꯗꯧꯅ ꯍꯨꯔꯥꯜꯂꯕ ꯖꯥꯠꯂꯥ?
ꯁꯣꯝꯗ ꯂꯩꯅꯥꯗꯣ ꯀꯥ ꯃꯅꯨꯡꯗ ꯃꯇꯣꯝꯇ ꯁꯣꯟꯖꯩ꯫ ꯑꯁ ꯁꯤꯕꯨ ꯁꯤꯔꯝꯅꯤꯗ꯫ ꯃꯇꯥꯡ ꯆꯞ ꯆꯥꯅ ꯃꯁꯤꯒꯤ ꯐꯅꯦꯛꯁꯤꯁꯨ ꯍꯦꯛ ꯁꯦꯠꯂꯨ꯫ ꯈꯪꯉꯝꯅꯤꯗ ꯏꯃꯥꯅ꯫ ꯊꯣꯏꯕꯁꯨ ꯆꯪꯂꯛꯇꯨꯅ ꯀꯩꯗꯧꯔꯦ ꯅꯇꯣꯝꯇ ꯃꯨꯔꯨꯝ ꯃꯨꯔꯨꯝ ꯁꯣꯟꯗꯨꯅ ꯂꯩꯔꯤꯗꯨꯅ? ꯀꯩꯁꯨ ꯇꯧꯗꯦꯗ ꯇꯥꯃꯣ꯫ ꯏꯃꯥꯒꯤ ꯐꯅꯦꯛ ꯃꯥꯡꯉꯦ ꯍꯥꯏꯁꯤꯕꯨ ꯅꯪꯕꯨ ꯎꯕ꯭ꯔꯣ? ꯀꯗꯥꯏꯗꯩꯅꯣꯗ ꯎꯗꯦꯗ ꯇꯥꯃꯣ꯫ ꯏꯁꯧ ꯀꯟꯅ ꯂꯥꯡꯍꯧꯔꯤ ꯐꯅꯦꯛ ꯃꯥꯡꯉꯦ ꯍꯥꯏꯗꯅ꯫ ꯏꯃꯥꯅ ꯊꯝꯐꯝ ꯀꯥꯎꯈꯤꯕ ꯑꯣꯏꯔꯝꯒꯅꯤꯌꯦ꯫ ꯃꯗꯨꯅꯔ ꯈꯪꯗꯦ꯫ ꯉꯁꯤꯗꯤ ꯊꯕꯛ ꯆꯠꯄꯤꯔꯔꯣꯏꯗ꯭ꯔꯣ ꯇꯥꯃꯣ? ꯆꯠꯂꯔꯣꯏ ꯉꯁꯤꯗꯤ ꯄꯣꯊꯥꯔꯒꯦ ꯏꯁꯥꯁꯦ ꯌꯥꯝ ꯋꯥꯔꯦ꯫ ꯍꯣꯏ ꯍꯣꯏ ꯇꯥꯃꯣ ꯄꯣꯊꯥꯕꯤꯔꯣ꯫ ꯑꯩꯁꯨ ꯊꯕꯛ ꯏꯪꯈꯥꯡ ꯈꯔ ꯂꯣꯏꯁꯤꯜꯂꯨꯈꯤꯒꯦ꯫ ꯍꯣꯏ ꯍꯣꯏ꯫ ꯅꯣꯡꯃ ꯅꯨꯃꯤꯗꯥꯡ ꯋꯥꯏꯔꯝꯒꯤ ꯃꯇꯝꯅꯤ꯫ ꯊꯣꯏꯅꯨ ꯃꯄꯨꯔꯣꯏꯕꯗ ꯑꯣꯟꯁꯤꯟꯗꯨꯅ ꯃꯈꯣꯏ ꯕꯕꯥ꯫ ꯍꯥꯏꯌꯨ꯫ ꯃꯈꯣꯏ ꯕꯕꯥ꯫ ꯀꯔꯤꯅꯣꯅꯦ ꯊꯣꯏꯅꯨ? ꯍꯥꯏꯒꯗꯕ ꯋꯥꯗꯨ ꯀꯣꯛ ꯍꯥꯏꯕ ꯌꯥꯗꯕ꯭ꯔꯣ? ꯉꯁꯤꯗꯤ ꯆꯤꯟꯁꯦ ꯌꯦꯟ ꯊꯣꯡꯕ ꯌꯥꯝ ꯆꯥꯅꯤꯡꯉꯤ꯫ ꯑꯗꯨ ꯀꯩꯗꯧꯔꯒꯦ? ꯀꯩꯅꯣ ꯀꯩꯗꯧꯔꯒꯦꯕꯣ? ꯍꯩ ꯊꯕꯛꯀꯤ ꯄꯩꯁꯥꯒ ꯑꯝꯇ ꯐꯪꯗꯦ ꯀꯣꯟꯅ ꯆꯥꯁꯤ꯫ ꯑꯁ ꯑꯩꯅ ꯆꯥꯅꯤꯡꯕꯗꯤ ꯉꯁꯤꯅꯤ꯫ ꯊꯣꯏꯅꯨ ꯑꯉꯥꯡ ꯃꯆꯥꯗꯧꯅ ꯇꯧꯔꯛꯀꯅꯨ꯫ ꯌꯦꯟ ꯂꯩꯅꯅꯕ ꯄꯩꯁꯥ ꯂꯩꯇꯦꯀꯣ꯫ ꯑꯩꯅꯕꯨ ꯆꯥꯅꯤꯡꯂꯕꯗꯤ ꯇꯧꯔꯗꯧꯅꯤ꯫ ꯅꯪ ꯑꯃ ꯏꯕꯦꯝꯃꯅꯦ ꯍꯅꯨꯊꯪꯗ ꯌꯦꯟ ꯆꯥꯅꯤꯡꯉꯤ ꯀꯥꯏꯅ꯫ ꯑꯗꯨꯕꯨ ꯀꯩꯗꯧꯔꯒꯦ? ꯃꯤꯅ ꯁꯥ ꯆꯥꯅꯗꯦ ꯑꯗꯨꯒ ꯅꯪꯅ ꯃꯁꯥꯒꯤ ꯆꯥꯅꯤꯡꯕꯁꯤꯕꯨ ꯅꯠꯇꯦ ꯁꯤꯕꯨ ꯑꯩꯅꯔꯕ? ꯍꯩ ꯅꯨꯃꯤꯠ ꯇꯥꯗꯧꯔꯦ꯫ ꯑꯩ ꯁꯟꯁꯤꯡ ꯑꯗꯣ ꯑꯃꯨꯛꯇ ꯂꯧꯁꯤꯜꯂꯨꯈꯤꯒꯦ꯫ ꯋꯥꯗꯣ ꯍꯥꯏꯔꯒ ꯇꯣꯃꯥꯜ ꯊꯣꯛꯈ꯭ꯔꯦ꯫ ꯊꯣꯏꯅꯨ ꯁꯨꯛꯂꯒ ꯁꯨꯃꯥꯡ ꯑꯗꯨꯗ ꯐꯝꯗꯨꯅ ꯂꯩꯔꯤ꯫ ꯂꯩꯅꯥꯁꯨ ꯃꯄꯥꯟꯗ ꯐꯤ ꯂꯧꯁꯤꯟꯕ ꯊꯣꯔꯛꯂꯝꯃꯤ꯫ ꯃꯗꯨ ꯎꯕꯗ ꯊꯣꯏꯅꯨꯅ ꯂꯩꯅꯥ ꯅꯨꯃꯤꯗꯥꯡꯒꯤ ꯏꯟꯁꯥꯡꯗꯤ ꯀꯔꯤ ꯊꯣꯡꯗꯣꯏꯅꯣ? ꯏꯃꯥ ꯄꯥꯟ ꯈꯔ ꯂꯩꯔꯤꯁꯤ ꯍꯦꯛꯇ ꯏꯔꯣꯟꯁꯜꯂꯒꯦ꯫ ꯏꯔꯣꯟꯕꯗ ꯆꯥꯃꯟꯗꯅ ꯆꯥꯕꯨ ꯆꯥꯅꯤꯡꯗꯦꯗ ꯇꯧꯔꯤꯁꯤ꯫ ꯅꯠꯇ꯭ꯔꯒꯅ ꯏꯃꯥ ꯄꯥꯟꯗꯣ ꯑꯣꯏꯅ ꯊꯣꯡꯖꯜꯂꯁꯤꯔꯣ? ꯊꯣꯡꯕꯁꯨ ꯆꯥꯅꯤꯡꯗꯦꯗ꯫ ꯉꯁꯤꯁꯦ ꯏꯃꯥꯁꯤ ꯌꯦꯟ ꯊꯣꯡꯕ ꯌꯥꯝ ꯆꯥꯅꯤꯡꯉꯤ꯫ ꯊꯣꯏꯕꯗ ꯍꯥꯏꯔꯒ ꯌꯦꯟ ꯂꯩꯍꯜꯂꯨꯒꯦꯔꯣ? ꯏꯃꯥ ꯑꯩꯁꯨ ꯆꯥꯅꯤꯡꯉꯦ ꯍꯥꯏꯗꯅ ꯅꯆꯥꯅꯨꯄꯥꯗ ꯍꯥꯏꯔꯝꯕꯅꯤ꯫ ꯃꯥꯗꯤ ꯀꯔꯤ ꯍꯥꯏꯔꯛꯏ? ꯊꯕꯛꯀꯤ ꯄꯩꯁꯥ ꯐꯪꯗ꯭ꯔꯤ ꯍꯥꯏꯔꯛꯏ꯫ ꯍꯦꯛ ꯐꯪꯕꯒ ꯆꯥꯁꯤ ꯍꯥꯏ꯫ ꯑꯣ ꯐꯔꯦ ꯐꯔꯦ ꯅꯊꯧ ꯇꯧꯖꯔꯨꯔꯣ꯫ ꯍꯣꯏ ꯏꯃꯥ꯫ ꯂꯩꯅꯥꯁꯨ ꯐꯤ ꯂꯧꯁꯟꯗꯨꯅ ꯆꯪꯈ꯭ꯔꯦ꯫ ꯊꯣꯏꯅꯨ ꯁꯨꯛꯇꯣꯛꯇꯨꯅ ꯆꯥꯅꯤꯡꯃꯜꯂꯁꯨ ꯂꯦꯛꯇꯅ ꯇꯣꯛꯑꯦ ꯍꯥꯏꯕꯗꯣ ꯃꯗꯨꯅꯤ ꯑꯩꯉꯣꯟꯗ ꯇꯧꯔꯤꯁꯤ꯫ ꯊꯣꯏꯅꯨ ꯎꯪꯗꯨꯅ ꯐꯝꯂꯒ ꯂꯩ꯫ ꯑꯗꯨꯒ ꯋꯥꯈꯜ ꯑꯃ ꯈꯜꯂꯛꯇꯨꯅ ꯍꯩꯁ ꯑꯩꯈꯣꯏ ꯊꯪꯅꯕꯒꯤꯁꯤ ꯌꯦꯟ ꯂꯣꯏꯕꯅꯤ ꯑꯃ ꯍꯦꯛꯇ ꯍꯨꯔꯥꯜꯂꯨꯔꯒꯦ꯫ ꯊꯣꯏꯅꯨ ꯐꯝꯂꯝꯕꯗꯒꯤ ꯐꯨꯛ ꯍꯧꯒꯠꯇꯨꯅ ꯊꯪꯅꯕ ꯌꯨꯝ ꯑꯗꯨꯗ ꯂꯥꯛꯏ꯫ ꯌꯥꯆꯪꯂꯛꯄ ꯃꯇꯝ ꯑꯣꯏꯕꯅ ꯃꯄꯥꯟꯗ ꯃꯤ ꯀꯅꯥꯝꯇ ꯂꯩꯇꯦ꯫ ꯊꯣꯏꯅꯨ ꯃꯗꯨꯒꯤ ꯇꯟꯖꯥ ꯂꯧꯗꯨꯅ ꯌꯦꯟ ꯑꯃ ꯍꯨꯔꯥꯜꯂꯝꯃꯤ꯫ ꯑꯗꯨꯒ ꯃꯌꯨꯝ ꯇꯝꯅ ꯆꯦꯟꯈꯤ꯫ ꯊꯪꯅꯕꯒꯤ ꯌꯨꯝꯒꯤ ꯅꯨꯄꯤ ꯊꯥꯔꯤꯛꯊꯥ ꯊꯣꯔꯛꯇꯨꯅ ꯀꯩꯅꯣ ꯍꯧꯖꯤꯛ ꯌꯦꯟꯁꯤꯡ ꯑꯁꯤꯅ ꯑꯁꯨꯛ ꯀꯟꯅ ꯈꯣꯡꯂꯤꯁꯤꯕꯣ? ꯂꯤꯟꯒ ꯆꯪꯕ ꯖꯥꯠꯂꯅꯦ? ꯊꯥꯔꯤꯛꯊꯥꯅ ꯌꯦꯟ ꯃꯔꯛ ꯑꯗꯨꯗ ꯆꯪꯁꯤꯟꯗꯨꯅ ꯌꯦꯡꯉꯤ꯫ ꯆꯪꯗꯤ ꯆꯪꯗ ꯃꯥꯜꯂꯤ꯫ ꯊꯥꯔꯤꯛꯊꯥ ꯀꯔꯤꯁꯨ ꯈꯪꯗꯅ ꯏꯃꯨꯡꯗ ꯆꯪꯈꯤ꯫ ꯁꯣꯝꯗ ꯊꯣꯏꯅꯨꯅ ꯃꯅꯤꯡꯗ ꯌꯦꯟ ꯑꯗꯨ ꯃꯥꯅ ꯑꯣꯏꯅ ꯐꯖꯅ ꯁꯦꯝꯗꯣꯛꯂꯝꯃꯤ꯫ ꯑꯍꯜ ꯑꯣꯏꯖꯔꯕꯁꯨ ꯃꯍꯥꯛ ꯌꯦꯟ ꯁꯦꯝꯕ ꯈꯣꯠꯄ ꯂꯣꯏꯅ ꯍꯩ꯫ ꯌꯦꯟ ꯑꯗꯨ ꯐꯖꯅ ꯁꯦꯝꯕ ꯂꯣꯏꯗꯨꯅ ꯄꯨꯁꯤꯜꯂꯛꯂꯒ ꯏꯃꯧ ꯏꯕꯦꯝꯃ ꯁꯦ ꯃꯁꯤ ꯊꯣꯡꯉꯨ꯫ ꯂꯩꯅꯥ ꯌꯥꯝ ꯉꯛꯅ ꯏꯃꯥ ꯁꯤꯗꯤ ꯀꯥꯏꯗꯩꯅꯣ? ꯏꯃꯥ ꯍꯥꯏꯔꯦꯗꯅ ꯌꯥꯝ ꯌꯥꯝꯃꯤ ꯌꯦꯟꯁꯤꯗꯤ꯫ ꯌꯥꯝ ꯍꯥꯎꯅ ꯊꯣꯡꯉꯨꯀꯣ ꯑꯗꯨꯒꯅꯦ ꯃꯈꯣꯡꯗꯣ ꯏꯃꯥ ꯆꯥꯗꯣꯏꯅꯤꯀꯣ꯫ ꯍꯣꯏ ꯏꯃꯥ꯫ ꯏꯃꯥ ꯆꯥꯛ ꯂꯥꯝꯃꯕꯅꯤꯀꯣ꯫ ꯋꯥꯗꯣ ꯍꯥꯏꯔꯒ ꯊꯣꯏꯅꯨ ꯊꯣꯛꯈꯤ꯫ ꯂꯩꯅꯥ ꯃꯇꯣꯝꯇ ꯌꯦꯟ ꯑꯗꯨꯗ ꯌꯦꯡꯗꯨꯅ ꯁꯣꯜꯂꯤ꯫ ꯀꯗꯥꯏꯗꯒꯤ ꯑꯣꯏꯔꯖꯥꯠꯅꯣ? ꯂꯩꯔꯨꯔꯤꯖꯥꯠꯂꯥ? ꯅꯨꯃꯤꯗꯥꯡꯒꯤ ꯃꯇꯝ ꯑꯗꯨꯗ ꯂꯩꯅꯥꯅ ꯌꯦꯟ ꯑꯗꯨ ꯍꯥꯎꯅ ꯊꯣꯡꯗꯨꯅ ꯃꯌꯥꯝ ꯑꯗꯨ ꯄꯨꯟꯅ ꯆꯥꯔꯤ꯫ ꯊꯣꯃꯥꯜꯅ ꯏꯃꯧ ꯏꯕꯦꯝꯃ ꯃꯁꯤꯕꯨ ꯀꯗꯥꯏꯗꯒꯤ ꯌꯦꯟꯅꯣ ꯑꯣꯟꯊꯣꯛꯅ ꯍꯥꯎꯈ꯭ꯔꯦ꯫ ꯂꯤꯔꯕ ꯃꯥꯜꯂꯤꯅꯦ꯫ ꯈꯪꯗꯦ ꯕꯕꯥ ꯏꯃꯥꯅ ꯄꯨꯔꯛꯄꯅꯤ꯫ ꯇꯣꯃꯥꯜ ꯃꯥꯒꯤ ꯅꯨꯄꯤꯗ ꯌꯦꯡꯗꯨꯅ ꯇꯣꯝꯕꯤ ꯅꯪꯗꯤ ꯁꯤꯜꯁꯤ ꯀꯗꯥꯏꯗꯒꯤꯅꯣ? ꯍꯥꯎꯔꯕ ꯅꯠꯇ꯭ꯔꯣ? ꯇꯨꯃꯤꯟꯅ ꯆꯥꯕꯤꯔꯣ꯫ ꯀꯔꯤꯅꯣꯅꯦ ꯃꯁꯤꯕꯣ? ꯑꯩꯅ ꯌꯦꯟ ꯆꯥꯅꯤꯡꯉꯦ ꯍꯥꯏꯔꯒ ꯃꯈꯣꯏ ꯕꯕꯥꯅ ꯄꯤꯖꯅꯤꯡꯗꯕꯗꯣ ꯑꯗꯨꯗꯅꯦ ꯏꯁꯥꯅ ꯂꯩꯔꯒ ꯆꯥꯖꯔꯕ꯫ ꯅꯥꯀꯜ ꯑꯃꯗꯅ ꯊꯪꯅꯕ ꯌꯨꯝꯗꯅꯤ꯫ ꯊꯥꯔꯤꯛꯊꯥ ꯆꯥꯛ ꯊꯣꯡꯗꯨꯅ ꯂꯩ꯫ ꯃꯥꯒꯤ ꯅꯨꯄꯥ ꯆꯪꯂꯛꯇꯨꯅ ꯍꯩ ꯊꯥꯔꯤꯛꯊꯥ ꯇꯥꯕ꯭ꯔꯣ ꯅꯪꯕꯣ? ꯀꯩꯗꯧꯔꯒꯦ ꯃꯈꯣꯏ ꯕꯕꯥ? ꯑꯩꯈꯣꯏꯒꯤ ꯌꯦꯟꯁꯦ ꯑꯃ ꯋꯥꯠꯂꯤꯅꯦ꯫ ꯑꯩꯅ ꯃꯁꯤꯡ ꯊꯤꯕꯅꯦ꯫ ꯀꯔꯤꯕ? ꯌꯦꯟ ꯑꯃ ꯋꯥꯠꯂꯦꯕ? ꯍꯣꯏꯅꯦ ꯋꯥꯠꯂꯤꯗꯨꯁꯨ ꯈ꯭ꯋꯥꯏꯗꯒꯤ ꯆꯥꯎꯕ ꯑꯩꯈꯣꯏꯅ ꯆꯥꯒꯦ ꯍꯥꯏꯅ ꯊꯝꯕꯗꯨꯅꯤꯅꯦ꯫ ꯑꯩꯅ ꯉꯁꯥꯏ ꯌꯦꯟ ꯌꯥꯝꯅ ꯈꯣꯡꯉꯦ ꯍꯥꯏꯕꯗꯨꯅꯤꯅꯦ꯫ ꯌꯦꯟ ꯑꯃ ꯃꯥꯡꯕꯒꯤ ꯑꯣꯏꯔꯦ꯫ ꯃꯅꯤꯡ ꯃꯌꯥ ꯌꯦꯡꯕ ꯌꯥꯕ ꯌꯦꯡ ꯑꯃꯠꯇ ꯂꯩꯍꯧꯗꯦꯅꯦ꯫
ꯉꯁꯤꯗꯤ ꯃꯤ ꯅꯨꯡꯉꯥꯏꯅꯤ ꯑꯩ ꯇꯧꯒꯦꯕ ꯋꯥꯗꯣ ꯍꯥꯏꯔꯒ ꯊꯥꯔꯤꯛꯊꯥꯗꯣ ꯐꯠ ꯆꯠꯈꯤ ꯊꯥꯔꯤꯛꯊꯥ ꯊꯣꯏꯅꯨ ꯍꯣꯏ ꯇꯝꯅ ꯂꯥꯛꯂꯤ ꯏꯆꯦ ꯊꯣꯏꯅꯨ ꯏꯆꯦ ꯊꯣꯏꯅꯨ ꯇꯥꯔꯗꯤ ꯃꯄꯥꯟꯗ ꯑꯝꯇ ꯊꯨꯅ ꯊꯣꯛꯄꯤꯔꯛꯑꯣ ꯍꯥꯏ ꯊꯣꯏꯅꯨ ꯃꯄꯥꯟꯗ ꯃꯤ ꯀꯧꯕ ꯃꯥꯜꯂꯤꯅꯦꯍꯦ ꯆꯥꯛ ꯆꯥꯔꯤꯀꯥꯟꯁꯤꯗ ꯀꯅꯥ ꯑꯣꯏꯔꯖꯥꯠꯅꯣ ꯊꯣꯏꯅꯨꯗꯣ ꯆꯥꯛ ꯄ꯭ꯔꯞ ꯄ꯭ꯔꯞ ꯆꯥꯁꯤꯟꯗꯨꯅ ꯃꯄꯥꯟꯗ ꯊꯣꯛꯂꯛꯏ ꯃꯄꯥꯟꯗ ꯊꯥꯔꯤꯛꯊꯥ ꯂꯩꯔꯝꯕ ꯑꯗꯨꯗ ꯊꯣꯏꯅꯨ ꯏꯆꯤꯡ ꯆꯤꯡꯅꯩ ꯑꯗꯨꯕꯨ ꯀꯔꯤꯁꯨ ꯈꯪꯗꯕ ꯁꯥꯔꯒ ꯀꯩꯗꯧꯔꯦ ꯊꯥꯔꯤꯛꯊꯥ ꯅꯨꯃꯤꯗꯥꯡꯁꯤꯗ ꯅꯪꯕꯣ ꯏꯆꯦꯅ ꯑꯩꯈꯣꯏꯗꯒꯤ ꯍꯨꯔꯥꯟꯈꯤꯕ ꯌꯦꯟꯗꯣ ꯄꯨꯊꯣꯛꯄꯤꯔꯛꯑꯣ ꯀꯔꯤ ꯌꯦꯟꯅꯕ ꯑꯩꯗꯤ ꯅꯈꯣꯏꯗꯒꯤ ꯌꯦꯟ ꯍꯨꯔꯥꯟꯈꯤꯕ ꯂꯩꯇꯦ ꯅꯠꯇꯦ ꯊꯥꯔꯤꯛꯊꯥ ꯅꯪꯒꯤꯁꯦ ꯑꯩꯕꯨ ꯎꯁꯤꯠꯇ꯭ꯔꯤꯕ ꯍꯥꯏꯕꯗꯨꯔꯣ ꯏꯆꯦ ꯑꯩ ꯂꯣꯏꯅ ꯈꯪꯍꯧꯕꯖꯥꯠꯅꯤ ꯅꯈꯣꯏꯅ ꯆꯦꯛꯁꯤꯟꯗꯕꯗꯒꯤ ꯌꯦꯟ ꯃꯥꯡꯂꯒ ꯌꯨꯝꯊꯪꯅꯕ ꯑꯩꯈꯣꯏꯗ ꯇꯥꯏꯅꯕꯗꯤ ꯍꯦꯛꯇ ꯌꯥꯔꯣꯏ ꯑꯩꯗꯤ ꯏꯃꯤꯠ ꯄꯥꯜꯂꯦ ꯏꯅꯥ ꯇꯥꯏ ꯏꯆꯦꯁꯦ ꯀꯅꯥꯅꯣ ꯀꯔꯤꯅꯣ ꯍꯥꯏꯕ ꯂꯣꯏꯅ ꯈꯪꯕꯖꯥꯠꯅꯤ ꯅꯪꯕꯨ ꯅꯃꯤꯠ ꯄꯥꯟꯗꯦꯅ ꯀꯅꯥꯅ ꯍꯥꯏꯈ꯭ꯔꯒꯦ ꯑꯗꯨꯒ ꯀꯔꯤꯅꯣ ꯅꯪꯅ ꯑꯩꯒꯤ ꯈꯪꯂꯤꯁꯤꯅ ꯏꯆꯦꯅ ꯉꯁꯥꯏ ꯌꯦꯟ ꯊꯣꯡꯕ ꯆꯥꯅꯤꯡꯉꯦꯅ ꯀꯣꯏꯂꯥꯎ ꯂꯥꯎꯈꯤꯕꯗꯣ ꯌꯨꯝꯊꯪꯅꯕ ꯑꯣꯏꯕꯅꯤꯅ ꯑꯩꯁꯨ ꯂꯣꯏꯅ ꯇꯥꯍꯧꯏ ꯑꯣ ꯅꯪꯗꯤ ꯅꯊꯧ ꯇꯧꯗꯗꯅ ꯑꯩ ꯁꯦꯟꯅꯔꯒ ꯂꯩꯔꯤꯕ ꯖꯥꯠ ꯑꯣꯏꯔꯦ ꯁꯦꯟꯅꯕꯒꯤ ꯋꯥ ꯅꯠꯇꯦ ꯆꯥꯕ ꯐꯪꯗ꯭ꯔꯕꯅꯤꯅ ꯑꯩꯒꯤ ꯌꯦꯟꯗꯣ ꯍꯨꯔꯥꯜꯂꯒ ꯆꯥꯔꯤ ꯅꯠꯇ꯭ꯔꯣ ꯊꯥꯔꯤꯛꯊꯥ ꯅꯪ ꯍꯦꯟꯃꯜꯂꯦ ꯑꯩꯅ ꯌꯦꯟ ꯊꯣꯡꯕ ꯆꯥꯅꯤꯡꯉꯤ ꯍꯥꯏꯗꯅ ꯅꯪꯅ ꯑꯩꯕꯨ ꯍꯨꯔꯥꯟꯕꯅꯦ ꯍꯥꯏꯕꯗꯨꯗꯤ ꯅꯪ ꯌꯥꯝꯅ ꯍꯦꯟꯃꯜꯂꯤ ꯀꯔꯤ ꯍꯦꯟꯃꯟꯕꯅꯣ ꯉꯁꯥꯏꯅꯅꯦ ꯅꯣꯏꯒꯤ ꯏꯃꯨꯡꯒꯤ ꯏꯟꯁꯥꯡ ꯃꯅꯝꯒꯗꯣ ꯂꯣꯏꯅ ꯇꯥꯔꯕꯖꯥꯠꯅꯤ ꯀꯩꯅꯣꯅꯦ ꯍꯥꯏꯁꯤꯕꯣ ꯅꯪꯗꯤ ꯑꯩꯈꯣꯏ ꯏꯃꯨꯡꯒꯤ ꯏꯟꯁꯥꯡ ꯃꯅꯝ ꯅꯝꯗꯅ ꯂꯩꯔꯕ꯭ꯔꯣ ꯏꯆꯦ ꯍꯨꯔꯥꯟꯕꯅ ꯍꯨꯔꯥꯜꯂꯤ ꯈꯛ ꯍꯥꯏꯗꯕꯅꯤ ꯑꯗꯨꯗꯤ ꯍꯨꯔꯥꯜꯂꯤꯉꯩꯗꯨꯗ ꯍꯨꯔꯥꯟꯕꯗꯣ ꯐꯥꯍꯧꯕ ꯌꯥꯗ꯭ꯔꯣ ꯍꯨꯔꯥꯟꯕꯕꯨ ꯐꯣꯡꯅ ꯍꯨꯔꯥꯟꯕ꯭ꯔꯣ ꯇꯨꯃꯤꯟꯅ ꯍꯨꯔꯥꯟꯕꯅꯤ ꯑꯗꯨꯒ ꯍꯨꯔꯥꯟꯕ ꯈꯪꯍꯧꯗ꯭ꯔꯒ ꯑꯩꯉꯣꯟꯗ ꯇꯥꯏꯅꯔꯤꯕꯅꯤꯅꯦ ꯍꯥ ꯏꯆꯦ ꯌꯨꯝꯊꯪꯅꯕꯅꯤ ꯈꯠꯅ ꯆꯩꯅꯕ ꯑꯩ ꯄꯥꯝꯗꯦ ꯊꯥꯔꯤꯛꯊꯥ ꯏꯆꯦꯁꯨ ꯄꯥꯝꯗꯦ ꯆꯠꯂꯣ ꯃꯥꯡꯂꯤꯕꯗꯣ ꯅꯪꯒꯤ ꯌꯦꯟꯗꯣ ꯊꯤꯔꯨꯁꯨ ꯆꯠꯂꯣ ꯋꯥꯗꯣ ꯍꯥꯏꯔꯒ ꯊꯣꯏꯅꯨꯗꯣ ꯏꯃꯨꯡꯗ ꯐꯠ ꯆꯪꯈꯤꯔꯝꯃꯤ ꯊꯥꯔꯤꯛꯊꯥ ꯃꯊꯟꯇ ꯄ꯭ꯔꯣꯛ ꯄ꯭ꯔꯣꯛ ꯆꯥꯛꯅ ꯑꯣꯟꯊꯣꯛꯅ ꯆꯥꯈ꯭ꯔꯦꯗ ꯍꯨꯔꯥꯟꯕꯗꯤ ꯃꯥꯅ ꯁꯣꯏꯗꯅ ꯑꯣꯏꯔꯝꯒꯅꯤ ꯍꯨꯔꯥꯟꯕꯤꯁꯦ ꯏꯃꯤꯠ ꯑꯁꯤꯅ ꯍꯦꯛ ꯎꯍꯧꯗꯕꯒꯤ ꯑꯩꯒꯤ ꯌꯦꯟꯗꯣ ꯃꯥꯡꯉꯤꯗ ꯑꯗꯨꯒ ꯋꯥꯒꯁꯦ ꯆꯥꯎꯅ ꯆꯥꯎꯅ ꯉꯥꯡꯂꯗꯅ ꯍꯨꯔꯥꯟꯕꯤ ꯃꯥꯅ ꯍꯨꯔꯥꯟꯕꯁꯤꯡꯁꯤꯅ ꯆꯥꯎꯕꯁꯦ ꯆꯥꯎꯏꯗꯀꯣ ꯊꯥꯔꯤꯛꯊꯥꯗꯣ ꯑꯔꯦꯝꯕꯗ ꯃꯌꯨꯝꯗ ꯍꯟꯈꯤ ꯊꯣꯏꯅꯨꯁꯨ ꯆꯥꯛꯈꯨꯝꯗ ꯆꯪꯂꯛꯇꯨꯅ ꯆꯥꯛ ꯑꯗꯨ ꯑꯃꯨꯛ ꯆꯥꯏ ꯇꯣꯃꯥꯜꯅ ꯀꯅꯥꯅꯣ ꯑꯗꯨ ꯀꯨꯏꯔꯤꯗꯨꯕꯣ ꯃꯤꯅꯤ ꯀꯅꯥꯝ ꯅꯠꯇꯦ ꯍꯩꯃꯥ ꯀꯩꯅꯣꯅꯦ ꯃꯁꯤꯕꯣ ꯑꯩꯅꯦ ꯄꯦꯟ ꯑꯝꯇ ꯆꯥꯈꯤꯒꯦ ꯋꯥꯒ ꯑꯝꯇ ꯉꯥꯡꯉꯛꯀꯅꯨꯀꯣ ꯃꯁꯤꯗꯤꯕ ꯃꯇꯝ ꯈꯔ ꯍꯧꯈ꯭ꯔꯦ ꯈꯨꯜꯒꯤ ꯂꯥꯏ ꯍꯔꯥꯎꯕꯁꯨ ꯍꯧꯔꯝꯃꯤ ꯊꯣꯏꯅ ꯃꯥꯒꯤ ꯅꯨꯄꯤꯗ ꯑꯣꯟꯁꯤꯟꯗꯨꯅ ꯏꯃꯥꯗꯤ ꯖꯒꯣꯏ ꯁꯥꯅꯤ ꯍꯥꯏꯗꯅ ꯂꯥꯡꯉꯤ ꯅꯪꯗꯤ ꯁꯥꯕ ꯌꯥꯎꯔꯣꯏꯗ꯭ꯔꯣ ꯌꯥꯎꯗꯣꯏꯅꯤ ꯉꯁꯤ ꯑꯩꯈꯣꯏꯒꯤ ꯄꯥꯂꯤ ꯇꯥꯕꯅꯤ ꯑꯣ ꯉꯁꯤ ꯑꯩꯈꯣꯏꯒꯤ ꯄꯥꯂꯤ ꯇꯥꯕ ꯑꯣꯏꯔꯦ ꯑꯩꯗꯤ ꯊꯕꯛ ꯆꯠꯊꯣꯛꯄꯅꯤꯅ ꯑꯝꯇ ꯈꯪꯗ꯭ꯔꯦ ꯃꯈꯣꯏ ꯇꯥꯃꯣꯁꯨ ꯌꯥꯎꯁꯤꯗꯅ ꯍꯥ ꯑꯩꯕꯣ ꯐꯤꯔꯣꯟꯒ ꯁꯨꯍꯧꯕ꯭ꯔꯣ ꯑꯩꯅ ꯂꯣꯏꯅ ꯁꯨꯗꯣꯛꯇꯨꯅ ꯊꯝꯂꯕꯅꯤ ꯐꯔꯦ ꯐꯔꯦ ꯂꯥꯏꯒꯤ ꯁꯦꯕꯥ ꯇꯧꯕꯗꯤ ꯐꯩ ꯌꯥꯎꯕ ꯇꯥꯔꯦꯗꯅ ꯍꯣꯏ ꯃꯈꯣꯏ ꯇꯥꯃꯣ ꯅꯨꯃꯤꯗꯥꯡꯒꯤ ꯃꯇꯝ ꯑꯗꯨ ꯂꯩꯅ ꯃꯅꯦꯝꯗ ꯋꯥ ꯍꯪꯂꯝꯃꯤ ꯏꯃꯥ ꯀꯩꯅꯣꯝꯇ ꯍꯪꯒꯦ ꯀꯩꯅꯣ ꯍꯪꯉꯨꯅꯤ ꯑꯃꯨꯛ ꯀꯣꯏꯔꯒ ꯂꯩꯇ꯭ꯔꯁꯨ ꯉꯔꯥꯡ ꯆꯥꯕ ꯌꯦꯟꯗꯣ ꯀꯗꯥꯏꯗꯒꯤꯅꯣ ꯀꯩꯗꯧꯔꯦ ꯆꯥꯕ ꯂꯣꯏꯈ꯭ꯔꯕ ꯋꯥꯗꯣ ꯑꯃꯨꯛ ꯍꯪꯉꯛꯏꯗꯨꯕꯣ ꯁꯨꯝ ꯈꯪꯅꯤꯡꯕꯩꯅꯦ ꯏꯃꯥꯅ ꯂꯩꯔꯛꯄꯅꯤ ꯂꯩꯔꯛꯄ ꯃꯥꯟꯗꯦꯗ ꯊꯪꯅꯕ ꯌꯨꯝꯗꯒꯤ ꯍꯨꯔꯥꯟꯕ ꯅꯠꯇ꯭ꯔꯣ ꯍꯩ ꯃꯤꯅ ꯊꯥꯅꯤ ꯇꯨꯃꯤꯟ ꯂꯩꯌꯨꯅꯦ ꯉꯔꯥꯡ ꯑꯩꯁꯨ ꯂꯣꯏꯅ ꯇꯥꯍꯧꯏ ꯏꯆꯦ ꯊꯥꯔꯤꯛꯊꯥꯒ ꯏꯃꯥꯒ ꯍꯥꯏꯅꯕꯗꯣ ꯃꯥꯒꯤ ꯊꯥꯔꯤꯛꯊꯥ ꯍꯥꯏꯗꯣ ꯃꯆꯤꯟ ꯀꯟꯈ꯭ꯔꯕ ꯑꯗꯨ ꯏꯃꯥ ꯃꯣꯏꯗꯩꯔꯕ ꯃꯥꯅꯤ ꯃꯈꯣꯏꯗꯩ ꯍꯨꯔꯥꯟꯕꯅꯤ ꯂꯩꯅꯥꯗꯨ ꯃꯆꯤꯟ ꯈꯨꯝꯗꯨꯅ ꯅꯣꯛꯏ ꯃꯃꯧ ꯅꯨꯄꯤꯅ ꯅꯣꯛꯄꯗꯨꯗ ꯊꯣꯏꯅꯨꯅ ꯀꯩꯅꯣ ꯀꯩꯗꯧꯔꯒꯦ ꯅꯪꯅ ꯅꯣꯛꯏꯗꯨꯕꯣ ꯀꯩꯁꯨ ꯇꯧꯗꯦ ꯏꯃꯥꯁꯦ ꯌꯥꯝ ꯍꯩꯌꯦ ꯆꯥꯅꯤꯡꯃꯟꯕꯩꯅꯦꯃꯤ ꯅꯪꯕꯣ ꯅꯈꯣꯏꯅꯁꯨ ꯂꯩꯌꯨ ꯌꯥꯗꯦ ꯍꯧꯖꯤꯛꯇꯤ ꯆꯥꯈ꯭ꯔꯕꯅꯤꯅ ꯄꯦꯜꯂꯦ ꯏꯃꯥ ꯍꯥꯟꯅꯁꯨ ꯁꯨꯃꯥꯏ ꯁꯨꯝ ꯇꯧꯕ꯭ꯔꯣ ꯇꯧꯗꯦꯗ ꯃꯔꯛ ꯈꯛꯇꯅꯤ ꯏꯃꯥꯅꯒ ꯑꯆꯨꯝ ꯁꯥꯈꯤꯕꯩ ꯋꯥꯅꯤ ꯁꯥꯗ꯭ꯔꯗꯤ ꯀꯩꯅꯣ ꯃꯣꯏ ꯎꯍꯧꯕꯁꯨ ꯅꯠꯇꯅ ꯑꯗꯨꯕꯨꯗꯤ ꯀꯩꯒꯨꯝꯕꯅꯦ ꯑꯩꯅ ꯃꯥꯅꯦꯅ ꯍꯥꯏꯗꯣꯛꯂꯨꯔꯕꯗꯤꯅꯦ ꯆꯥꯕ ꯍꯧꯔꯨꯕ ꯌꯦꯟꯗꯣ ꯂꯣꯏꯅ ꯄꯨꯔꯒ ꯆꯠꯈꯤꯔꯣꯏꯗ꯭ꯔꯣ ꯃꯥꯅꯦ ꯏꯃꯥ ꯏꯃꯥꯁꯦ ꯁꯤꯡꯗꯤ ꯁꯤꯡꯉꯤꯍꯦ ꯌꯥꯝ ꯁꯤꯡꯕꯅꯤ ꯅꯪꯗꯤ ꯏꯃꯥꯅ ꯇꯧꯔꯤꯕ ꯑꯁꯤꯒꯨꯝꯅ ꯇꯧꯕ ꯌꯥꯗꯦꯀꯣ ꯀꯩꯒꯤꯅꯣ ꯏꯃꯥ ꯃꯁꯦ ꯑꯐꯕ ꯊꯕꯛ ꯅꯠꯇꯦ ꯑꯗꯨꯒ ꯏꯃꯥꯅ ꯇꯧꯔꯤꯕ ꯌꯦꯡꯉꯣꯏ ꯏꯃꯥꯁꯨ ꯁꯤꯡꯉꯤ ꯑꯗꯨꯕꯨꯅꯦ ꯅꯪꯗꯤ ꯄꯪꯉꯤ ꯑꯩꯁꯨ ꯁꯤꯡꯕꯨꯗꯤ ꯌꯥꯝ ꯁꯤꯡꯉꯤꯗ ꯏꯃꯥ ꯍꯣ ꯑꯗꯨꯕꯣꯕ ꯑꯐꯕ ꯊꯕꯛ ꯅꯠꯇꯦ
Imasu to'adabani. Kaigi fataba thabakse sum tauba haunade. Nungthilgi matamni thoinu mamau nupida onsinduna ima wibema horindi laibungda loina thokladabani ne imungi thabakse nga taloisansi ngahak leredi ne thokpugi matamsu yorani. Hoima imasu tauba yaba tausilage punna loisin minarasiko. Hoima asumna matamdi haukibana makhoi laibungda thoknanabagi damak loisinba haure. Thoibasu loisinba loiduna Ima loisinba loidribo. Thoinu sau tauduna Kadaidagi loibano innanaba pi thiba khangdre. Haurabo imagi pot mangbidomo. Sibu ainaro hekta mangi. Aidi loire laibungda chatlamage. Hoi. Lainasu kanna loisal hauribani. Imaga punna lakminaro. Hoi. Amu isau langdana lernuko thengrani araiba makok insalo. Kadaidagi araibano loina malle. Adu oiragana namau nupidagi ama lauro aduga ilo. Wado hairamlaga thoiba adu thongalamda thokre. Thoinu matomda isau langhauri. Aidi pungkau nongma sumangda phawbadagi thiba tum khangkhidrabani. Oh kauthoktana nahankaisu thihaude. Kamdongni tauriside. Somda lainadu loisinba loire. Manemdagi mana tumina lawba fi adu illi. Imadubu chatriba zala. Laina matomda haizai. Chatri malini isau langdana lay. Aina illiba fi se soidana hangani. Khangdaba saraga loireda. Fi manaba mayamam leirisibu. Wado hairaga lainadu loisinba loiduna mapanda thoklei. Ima loisinba loidribo ai chalamora. Thoinu mamau nupida yenglaklami. Ure mamau nupina illiba fi ado. Madu ubada thoinu phamlambadagi fuk hawgatuna. Hai nangna illibadu aigi fi natro. Laina khangsinadana. Kaino haurabo imagi haunabido. Hauba nate fido aigini. Kuina manguraba. Aduga nangna lausiliba zat oire. Kaino imana haidubo. Fisidi imagi nate aigini. Nachin thigano fido aigini aigi. Natte me ima masidi aina luhongbada. Ipamgi ima ipana hapirakpani. Masi kayada machin thini no yongoni he. Ima ai chin thide asengbane ne haise. Aigi phading ama mangba. Fi ama mangba. Furit mangba. Masi pumba nangni hekta setlami. Nangdi lona engondagi pochai huraliba oire. As ima adumai hainuda. Ai ima dawna hurande. Kayada no yongoni he. Aina huranbadi mingondagi huranbani. Nangdi engondagi hekta huralene ha. Fi do masu aina ipamdagi huralakpani ne. Fi masak muna khangi. Imana huranbadongna aidi hurandiye. Pare. Nangna hurande hairabanina. Adudi nang laibungda laipalaga wasa uni. As adudi ai ngamoida. Karigi ngamoidoriba. Hajuma wasa u. Madu ai ngamoi ima. Maduna takpadi nang hurale heba natro. Lainado khumangje tumina laikre. Thoinu makha tarei. Ima wibema chumna hai. Fido imagi natro. Laina tapna khumlai. Hoi. Mamangda nangna sekhiba manaba phanik tusu aigia. Hoi. Thoinu matha sana. Karino ne taurisibo. Laina su khumai. Imane he hurambado. Aduda aisu. Hai. Aina huranba mayamado. Ngasidi. Aikhoi imungda loina hanjilidana taurise. Laina khumde tumillai. Thoinu mamau nupigi manak aduda changsinduna. Yengwai. Imana tauriba thabakse. Phattaba thabak. Imana sum hainakibagi thadokpa ngamdabagi tawkhibani. Adubu thabak ase nangdi tawhanimde. Ima. Huranbi mingthol asibu phajabro nangbu pambro. Pamde ima. Aigi imaubu huranbi uhenba ai pamde. Nangna lainingba apamba singado napuroiba natraga imada adum hai. Leigi. Huranbasidi phatte. Hoima ai soigri. Huranba haibase imungdagi horakpani. Adugane mapan tholakadoribani. Laina khumde tumillai. Ima ai khulgi lai panduna wasaklibasini. Huranba thabakse amuhana tawraroi. Hek tawbada ai taibang palase thadokpa oizagi. Yengoi imoi bema nangsu laibungi laibu panduna wasak. Amuk hana tawjararoi haina. Hoima ngasi haiba numit asidagi ai huranjararoi. Karigumba lam henduna huranlabadi aisu imita ichauba ngamdaba oizagi. Thoinu nokfet tawduna asumna thamoi adu sengthoknabaduda nungaire. Ima se fi se. Yare nang injal. Imongna pamkraba fi adubu injaro. Imagidi mayama malayi madu hoina illagi. Laina so makha taraktre. Leiramo.
ꯏꯃꯥ ꯐꯤ ꯑꯃ ꯏꯜꯂꯒ ꯂꯣꯏꯔꯦ ꯑꯗꯨꯒꯅꯦ ꯂꯥꯏꯕꯨꯡꯗ ꯆꯠꯂꯁꯤ ꯍꯣꯏ ꯏꯃꯥ ꯊꯣꯏꯅꯨꯁꯨ ꯏꯃꯨꯡꯗ ꯆꯪꯈ꯭ꯔꯦ ꯑꯗꯨꯒ ꯐꯤ ꯑꯃ ꯏꯟꯗꯨꯅ ꯃꯄꯥꯟꯗ ꯊꯣꯛꯂꯛꯏ ꯏꯃꯥ ꯏꯕꯦꯝꯃ ꯏꯃꯥꯁꯤꯕꯨ ꯐꯖꯕ꯭ꯔꯅꯤꯍꯦ ꯂꯩꯅꯥ ꯅꯣꯛꯐꯦꯠ ꯇꯧꯅ ꯍꯣꯏ ꯏꯃꯥ ꯌꯥꯝ ꯐꯖꯔꯦ ꯂꯥꯛꯑꯣ ꯂꯥꯛꯑꯣ ꯑꯗꯨꯗꯤ ꯆꯠꯂꯁꯤ ꯑꯁꯨꯝꯅ ꯃꯅꯤ ꯃꯃꯧ ꯑꯗꯨ ꯋꯥꯈꯜ ꯇꯥꯃꯤꯟꯅꯗꯨꯅ ꯂꯥꯏꯕꯨꯡꯗ ꯊꯣꯛꯈ꯭ꯔꯦ